ꯁꯦꯝꯅ ꯆꯠꯂꯁꯨ ꯃꯇꯝ ꯑꯀꯛꯅꯕꯤ ꯄꯤꯌꯨ ꯍꯥꯏꯁꯨ ꯄꯤꯕ ꯉꯝꯃꯣꯏ, ꯑꯩꯗꯤ ꯂꯥꯏ ꯅꯠꯇꯕꯅꯤꯅ ꯍꯥꯏꯅ ꯑꯗꯨꯃꯥꯏꯅ ꯍꯥꯏꯔ ꯍꯦꯛꯇ ꯊꯥꯗꯣꯔꯛꯏ꯫ ꯑꯁꯤ ꯃꯌꯥꯝ ꯆꯪꯉ ꯑꯝꯇ ꯑꯊꯨꯕ ꯃꯇꯝꯗ ꯑꯩꯒꯤ ꯏꯃꯥ, ꯏꯆꯦ, ꯏꯆꯟꯁꯤꯡꯗꯣ, ꯏꯅꯥꯎꯁꯤꯡꯗꯣ ꯑꯝꯇ ꯑꯊꯨꯕ ꯃꯇꯝ ꯃꯌꯥꯝ ꯆꯪꯅ ꯑꯝꯇ ꯄꯨꯊꯣꯛꯄꯤꯔꯛꯎ꯫ ꯃꯈꯣꯏ ꯅꯨꯄꯤ ꯉꯥꯛꯇ ꯂꯩꯕ ꯉꯥꯛꯇꯅꯤ꯫ CRPFꯅ ꯃꯈꯣꯏꯅ ꯉꯥꯛꯀꯅꯤ ꯍꯥꯏꯅ ꯌꯨꯝꯗ ꯊꯝꯕꯤꯔꯦ ꯍꯥꯏꯔꯒ ꯃꯈꯣꯏꯅ ꯉꯥꯛꯁꯨ ꯉꯥꯛꯄꯤꯗꯦ꯫ ꯃꯣꯏ ꯃꯥꯡꯗꯒꯤ ꯆꯤꯡꯉꯦ ꯍꯥꯏꯅ ꯄꯨꯔ ꯆꯠꯈꯤꯕ ꯑꯩꯈꯣꯏꯕꯨ ꯍꯟꯅ ꯌꯦꯡꯕꯤꯔꯝꯗꯅ ꯃꯈꯣꯏꯅ, ꯃꯈꯣꯏ ꯈꯛꯇ ꯀꯟꯅꯕꯩ ꯆꯦꯜꯂꯦ꯫ CRPFꯅ ꯐꯥꯎ ꯀꯟꯕꯤꯗꯅ ꯅꯨꯄꯤ ꯉꯥꯛꯇ ꯆꯤꯡꯉ ꯄꯨꯈꯤꯕꯗꯨ ꯐꯥꯎ ꯃꯈꯣꯏꯅ ꯀꯟꯕꯤꯍꯧꯗꯦ꯫ ꯑꯩꯈꯣꯏꯒꯤ ꯏꯃꯥꯁꯤꯡꯗꯨꯅ ꯀꯟꯕꯤꯌꯨ ꯍꯥꯏꯅ ꯂꯥꯎꯅ ꯀꯥꯡꯈꯗꯩ ꯆꯤꯡꯊꯣꯛꯑꯒ ꯄꯨꯈꯤ꯫ ꯑꯉꯥꯡ ꯑꯄꯤꯛ ꯑꯄꯤꯛꯄ ꯆꯍꯤꯁꯨ ꯐꯥꯗ꯭ꯔꯤꯕ, ꯆꯍꯤ 2 ꯃꯈꯥꯏꯗ ꯐꯥꯔꯤꯕ ꯏꯃꯥꯗꯨꯕꯨ ꯑꯉꯥꯡꯁꯤꯡꯗꯨꯒ ꯄꯨꯟꯅ ꯆꯤꯡꯊꯣꯛꯑꯒ ꯄꯨꯕꯤꯈꯤ꯫ ꯇꯨꯔꯦꯟꯂꯣꯝꯗ ꯄꯨꯔ ꯆꯤꯡꯈꯤ, ꯀꯅꯥꯝꯇꯅ ꯀꯟꯕꯤꯍꯧꯗꯦ꯫ ꯑꯗꯨ ꯅꯨꯄꯤ ꯉꯥꯛꯇꯅꯦ ꯌꯨꯝꯗ ꯂꯩꯔꯤꯗꯣ꯫ ꯍꯦꯛ ꯂꯥꯟ ꯍꯧꯔꯛꯄꯗꯒꯤ ꯃꯈꯣꯏ ꯅꯨꯄꯤ ꯉꯥꯛꯇ ꯂꯩꯕ ꯉꯥꯛꯇꯅꯦ꯫ CRPFꯅ ꯃꯈꯣꯏꯅ ꯉꯥꯛꯀꯅꯤ ꯍꯥꯏꯅ ꯌꯨꯝꯗ ꯊꯝꯕꯤꯔꯦ ꯍꯥꯏꯔꯒ ꯃꯈꯣꯏꯅ ꯉꯥꯛꯁꯨ ꯉꯥꯛꯄꯤꯗꯦ꯫ ꯃꯣꯏ ꯃꯥꯡꯗꯒꯤ ꯆꯤꯡꯉꯦ ꯍꯥꯏꯅ ꯄꯨꯔ ꯆꯠꯈꯤꯕ ꯑꯩꯈꯣꯏꯕꯨ ꯍꯟꯅ ꯌꯦꯡꯕꯤꯔꯝꯗꯅ ꯃꯈꯣꯏꯅ, ꯃꯈꯣꯏ ꯈꯛꯇ ꯀꯟꯅꯕꯩ ꯆꯦꯜꯂꯦ꯫ CRPFꯅ ꯐꯥꯎ ꯀꯟꯕꯤꯗꯅ ꯅꯨꯄꯤ ꯉꯥꯛꯇ ꯆꯤꯡꯉ ꯄꯨꯈꯤꯕꯗꯨ ꯐꯥꯎ ꯃꯈꯣꯏꯅ ꯀꯟꯕꯤꯍꯧꯗꯦ꯫ ꯑꯩꯈꯣꯏꯒꯤ ꯏꯃꯥꯁꯤꯡꯗꯨꯅ ꯀꯟꯕꯤꯌꯨ ꯍꯥꯏꯅ ꯂꯥꯎꯅ ꯀꯥꯡꯈꯗꯩ ꯆꯤꯡꯊꯣꯛꯑꯒ ꯄꯨꯈꯤ꯫ ꯑꯉꯥꯡ ꯑꯄꯤꯛ ꯑꯄꯤꯛꯄ ꯆꯍꯤꯁꯨ ꯐꯥꯗ꯭ꯔꯤꯕ, ꯆꯍꯤ 2 ꯃꯈꯥꯏꯗ ꯐꯥꯔꯤꯕ ꯏꯃꯥꯗꯨꯕꯨ ꯑꯉꯥꯡꯁꯤꯡꯗꯨꯒ ꯄꯨꯟꯅ ꯆꯤꯡꯊꯣꯛꯑꯒ ꯄꯨꯕꯤꯈꯤ꯫ ꯇꯨꯔꯦꯟꯂꯣꯝꯗ ꯄꯨꯔ ꯆꯤꯡꯈꯤ, ꯀꯅꯥꯝꯇꯅ ꯀꯟꯕꯤꯍꯧꯗꯦ꯫ ꯑꯗꯨ ꯁꯔꯀꯥꯔꯅꯁꯨ ꯌꯦꯡꯁꯤꯟꯕꯤꯗꯦ꯫ ꯅꯨꯃꯤꯠ 4ꯅꯤ ꯁꯨꯖꯜꯂꯛꯑꯐꯥꯎ ꯅꯣꯡꯃꯇ ꯊꯤꯖꯤꯟꯕꯤꯗꯦ꯫ ꯃꯈꯣꯏꯅ ꯑꯁꯨꯛ ꯀꯨꯏꯅ ꯋꯥꯀꯠ ꯃꯤꯐꯝ ꯇꯧꯕꯕꯨ ꯑꯩꯈꯣꯏꯅ ꯃꯣꯏꯅ ꯑꯁꯤꯒ ꯂꯩ ꯍꯥꯏꯅꯁꯨ ꯍꯥꯏꯔ ꯄꯨꯊꯣꯛꯄꯤꯕ ꯉꯝꯗꯦ꯫ ꯑꯁꯤ CMꯗ ꯆꯠꯂꯨꯏ, CMꯅ ꯆꯠꯂꯁꯨ ꯃꯇꯝ ꯑꯀꯛꯅꯕꯤ ꯄꯤꯌꯨ ꯍꯥꯏꯁꯨ ꯄꯤꯕ ꯉꯝꯃꯣꯏ, ꯑꯩꯗꯤ ꯂꯥꯏ ꯅꯠꯇꯕꯅꯤꯅ ꯍꯥꯏꯅ ꯑꯗꯨꯃꯥꯏꯅ ꯍꯥꯏꯔ ꯍꯦꯛꯇ ꯊꯥꯗꯣꯔꯛꯏ꯫ ꯑꯁꯤ ꯃꯌꯥꯝ ꯆꯪꯉ ꯑꯝꯇ ꯑꯊꯨꯕ ꯃꯇꯝꯗ ꯑꯩꯒꯤ ꯏꯃꯥ, ꯏꯆꯦ, ꯏꯆꯟꯁꯤꯡꯗꯣ, ꯏꯅꯥꯎꯁꯤꯡꯗꯣ ꯑꯝꯇ ꯑꯊꯨꯕ ꯃꯇꯝ ꯃꯌꯥꯝ ꯆꯪꯅ ꯑꯝꯇ ꯄꯨꯊꯣꯛꯄꯤꯔꯛꯑꯣ꯫ ꯑꯩꯈꯣꯏꯗꯤ ꯎꯄꯥꯏ ꯂꯩꯇꯦ, ꯑꯩꯗꯤ ꯀꯅꯥꯝꯁꯨ ꯂꯩꯇꯦ, ꯁꯤꯗ ꯏꯇꯣꯝꯇ ꯂꯩꯕꯅꯤꯅ ꯆꯦꯟ ꯆꯣꯡꯕꯁꯨ ꯉꯝꯗꯕꯅꯤꯅ ꯃꯌꯥꯝꯒꯤ ꯃꯇꯦꯡꯅ ꯑꯩꯕꯨ ꯑꯝꯇ ꯏꯃꯥꯗꯨꯗ ꯃꯐꯝ ꯆꯥꯅ ꯇꯦꯛꯇ ꯀꯥꯏꯗꯅ ꯑꯝꯇ ꯁꯤꯟꯅꯕꯤꯌꯣ ꯑꯩꯉꯣꯟꯗ꯫ ꯉꯁꯤꯐꯥꯎ ꯑꯩ ꯏꯃꯥ ꯍꯣꯏ ꯆꯠꯈꯤꯕ ꯅꯨꯃꯤꯠꯇꯒꯤ ꯆꯔꯥ ꯍꯦꯟꯗꯅ ꯆꯥꯗꯅ ꯊꯛꯇꯅ ꯏꯃꯥ ꯍꯣꯏ ꯂꯥꯛꯄ ꯑꯩ ꯉꯥꯏꯔꯤ, ꯍꯜꯂꯛꯀꯅꯤ ꯍꯥꯏꯅ꯫ ꯑꯩꯅ ꯃꯣꯏꯅ ꯁꯤꯔꯦ ꯁꯤꯔꯦ ꯍꯥꯏꯗꯨꯅ ꯑꯩꯕꯨ ꯂꯛꯅꯕꯤꯗꯅ ꯃꯈꯣꯏꯅ꯫ ꯑꯗꯨꯅ ꯃꯌꯥꯝ ꯆꯪꯅ ꯇꯦꯛꯇ ꯀꯥꯏꯗꯅ ꯑꯝꯇ ꯄꯨꯊꯣꯛꯄꯤꯌꯣ ꯑꯩꯒꯤ ꯏꯃꯥꯗꯣ꯫ ꯃꯣꯏꯅ ꯍꯜꯂꯛꯄ ꯉꯥꯏꯔꯤ, ꯑꯩ ꯆꯥꯗꯕꯤ ꯉꯁꯤꯁꯨ ꯃꯈꯣꯏꯗ꯫ ꯃꯌꯥꯝ ꯆꯪꯅ ꯑꯩꯒꯤ ꯑꯝꯇ ꯃꯇꯦꯡ ꯄꯥꯡꯕꯤꯌꯨ꯫ ꯑꯩꯒꯤꯗꯤ ꯀꯅꯥꯁꯨ ꯂꯩꯇꯦ ꯁꯤꯗ, ꯑꯩ ꯏꯇꯣꯝ ꯈꯛꯇꯅꯤ꯫ ꯑꯗꯨꯅ ꯃꯌꯥꯝꯗ ꯑꯩꯅ ꯍꯥꯏꯖꯔꯤ, ꯑꯩꯒꯤ ꯏꯃꯥꯗꯣ, ꯏꯅꯥꯎꯗꯣ, ꯏꯆꯦꯗꯣ ꯇꯦꯛꯇ ꯀꯥꯏꯗꯅ ꯑꯝꯇ ꯄꯨꯊꯣꯛꯄꯤꯌꯣ ꯃꯌꯥꯝ꯫